ꯑꯩꯒꯤ ꯉꯁꯤꯒꯤ ꯚꯤꯗꯤꯑꯣꯁꯦꯀꯣ, ꯑꯩꯅ ꯑꯗꯨꯝ ꯍꯥꯏꯗꯤ ꯑꯩꯒꯤ ꯃꯥꯏꯗ ꯇꯧꯔꯤꯕꯁꯦ ꯍꯥꯏꯗꯤ ꯌꯦꯡꯍꯟꯒꯦ ꯍꯥꯏꯅ ꯃꯌꯥꯝꯗ ꯁꯤꯌꯔ ꯇꯧꯒꯦ ꯍꯥꯏꯅ ꯇꯧꯔꯤꯅꯦꯕ꯫ ꯑꯩ ꯀꯨꯏꯅ, ꯉꯁꯤꯒꯗꯤ ꯅꯨꯃꯤꯠ 4-5ꯅꯤꯃꯨꯛꯇꯤ ꯁꯨꯔꯦꯕ꯫ ꯉꯁꯤꯒ ꯅꯨꯃꯤꯠ 5ꯅꯤꯁꯤ ꯁꯨꯔꯦ꯫ ꯆꯤꯀꯦꯟ ꯄꯣꯛꯁꯁꯨ ꯍꯥꯏ ꯑꯗꯨꯝ ꯑꯩꯈꯣꯏ ꯃꯩꯇꯩꯔꯣꯟꯗꯗꯤ, ꯍꯥꯏꯗꯤ ꯃꯩꯄꯣꯛꯄꯤ ꯂꯥꯏ ꯊꯣꯛꯄ ꯍꯥꯏꯅꯁꯨ ꯀꯧꯏꯗꯅꯀꯣ꯫ ꯑꯗꯣ ꯑꯩꯁꯦ ꯑꯩꯒꯤ ꯚꯤꯗꯤꯑꯣꯗꯣ ꯑꯗꯨꯝ ꯑꯩꯅ ꯑꯗꯨꯝ ꯑꯩꯁꯨ ꯂꯦꯞꯇꯅ ꯑꯗꯨꯝ ꯊꯥꯡꯒꯠꯆꯩꯗꯅ, ꯑꯩꯁꯨ ꯅꯤꯅꯤ ꯈꯪꯗꯦ ꯍꯨꯝꯅꯤ ꯈꯪꯗꯦ ꯇꯣꯏꯅ ꯊꯥꯡꯒꯠꯄꯗꯤ ꯉꯝꯗꯦꯕ꯫ ꯑꯗꯣ ꯅꯤꯅꯤ ꯍꯨꯝꯅꯤ ꯂꯩꯔ ꯂꯩꯔꯒ ꯊꯥꯡꯒꯠꯄꯅꯤꯅ, ꯑꯩꯅ ꯅꯍꯥꯟ ꯃꯃꯥꯡꯗ ꯎꯇꯣꯡꯉꯥ ꯒꯥꯟꯙꯤ ꯆꯥꯕꯒꯤ ꯊꯥꯡꯒꯠꯄꯗꯣ ꯅꯨꯃꯤꯠ ꯅꯤꯅꯤ ꯃꯃꯥꯡꯗ ꯀꯥꯞꯈꯤꯕꯅꯦꯕ꯫ ꯊꯥꯡꯒꯠꯄ ꯉꯝꯗꯅ ꯊꯥꯡꯒꯠꯈꯤꯕ, ꯃꯇꯝꯗꯣ ꯑꯩꯉꯣꯟꯗ ꯐꯪꯗꯗꯅ ꯊꯦꯡꯅ ꯊꯥꯡꯒꯠꯄꯅꯦꯕ꯫ ꯑꯗꯣ ꯑꯗꯨꯝ ꯃꯥꯏꯗ ꯑꯍꯥꯟꯕꯗ ꯑꯅꯤꯈꯛ ꯀꯩꯅꯣꯝ, ꯉꯧꯁꯣꯛ ꯉꯧꯕ ꯍꯥꯏꯗꯤ ꯏꯁꯤꯡ ꯍꯥꯟꯕ ꯑꯅꯤꯈꯛ ꯇꯧꯔꯛꯑꯦꯕ꯫ ꯑꯩꯅ ꯑꯗꯨꯝ ꯏꯁꯤꯡ ꯍꯥꯜꯂꯒ ꯀꯔꯤ ꯏꯁꯤꯡ ꯍꯥꯜꯂꯤ ꯃꯥꯜꯂꯦꯅ ꯈꯨꯠꯁꯤꯅ ꯑꯗꯨꯝ ꯑꯁꯨꯃꯥꯏꯅ ꯈꯤꯇꯪ ꯅꯩꯈꯥꯏꯔꯨꯏꯑꯕ꯫ ꯑꯗꯨꯒꯩꯗꯤ ꯏꯁꯤꯡ ꯊꯣꯛꯂꯛꯑꯦ꯫ ꯑꯗꯨꯒꯩꯗꯤ ꯀꯣꯛ ꯃꯅꯨꯡꯗꯒꯁꯦ ꯂꯣꯏꯅ ꯃꯥꯔꯨ ꯃꯥꯔꯨꯕꯗ ꯀꯣꯛ ꯃꯅꯨꯡꯗꯒꯁꯦ ꯂꯣꯏꯅ ꯇꯧꯔꯛꯑꯦꯕ꯫ ꯑꯗꯩꯗꯤ ꯑꯩꯅ, ꯑꯩ ꯃꯥꯏꯁꯦ ꯑꯩꯅ ꯈꯜꯂꯦ, "ꯑꯗꯨꯝ ꯇꯧꯔꯤ ꯃꯥꯜꯂꯦ, ꯑꯗꯨꯝ ꯍꯧꯖꯤꯛꯇꯤ ꯏꯁꯤꯡꯁꯨ ꯑꯗꯨꯝ ꯑꯣꯟꯅꯕꯒꯤ ꯃꯍꯤꯛꯁꯨ ꯑꯗꯨꯝ ꯏꯁꯤꯡꯗꯁꯨ ꯃꯍꯤꯛ ꯆꯦꯟꯕ ꯂꯩꯗꯅ, ꯍꯧꯖꯤꯛꯇꯤ ꯅꯣꯡ ꯇꯥꯕ ꯃꯇꯝꯅꯤꯅ, ꯑꯗꯨ ꯑꯣꯏ ꯃꯥꯜꯂꯦꯅ" ꯑꯩꯁꯨ ꯑꯗꯨꯝ ꯊꯧꯁꯥꯗꯦ꯫ ꯑꯗꯩ ꯅꯣꯡꯉꯥꯜꯂꯒꯗꯤꯀꯣ, ꯍꯥꯏꯗꯤ ꯃꯥꯏꯁꯦ ꯑꯗꯨꯝ ꯍꯛꯆꯥꯡ ꯃꯅꯨꯡꯗꯒꯁꯦ ꯃꯌꯥꯝ ꯊꯣꯛꯅ ꯂꯩꯔꯝꯃꯦꯕ꯫ ꯑꯗꯩ ꯑꯩꯅ ꯑꯗꯨꯝ ꯋꯥꯈꯜꯁꯦ ꯑꯗꯨꯝ ꯅꯨꯡꯉꯥꯏꯇꯦ, ꯍꯥꯏꯗꯤ ꯃꯥꯏꯁꯦ, ꯑꯩꯒꯤ ꯃꯥꯏꯁꯦ ꯀꯔꯤꯝ ꯇꯩꯗꯦꯕ ꯍꯥꯟꯅꯩ ꯑꯗꯨꯃꯥꯏꯅ, ꯍꯥꯟꯅꯩ ꯑꯗꯨꯃꯥꯏꯅ ꯍꯥꯏꯗꯤ ꯅꯠꯇꯦ, ꯃꯤ ꯑꯗꯨꯃꯥꯏꯅ ꯃꯈꯟ ꯃꯈꯟ ꯑꯩ ꯅꯥꯏꯠ ꯀ꯭ꯔꯤꯝ, ꯗꯦ ꯀ꯭ꯔꯤꯝ ꯑꯩ ꯇꯩꯗꯦꯕ꯫ ꯑꯗꯨꯝ ꯑꯩ ꯖꯁ ꯃꯥꯏꯗ ꯐꯦꯁ ꯋꯥꯁ ꯑꯃꯈꯛ ꯇꯥꯏ, ꯗꯤꯟꯗ ꯈꯪꯗꯦ, ꯅꯨꯡꯗꯥꯡꯗ ꯈꯪꯗꯦ, ꯅꯨꯡꯗꯥꯡꯗꯗꯤ ꯇꯥꯗꯕꯁꯨ ꯑꯗꯨꯝ ꯌꯥꯎꯏ꯫ ꯑꯗꯨꯗꯩꯗꯤ ꯃꯥꯏꯗ ꯂꯣꯇꯁꯀꯤ ꯀ꯭ꯔꯤꯝ ꯑꯃꯈꯛ ꯇꯩ, ꯑꯗꯨ ꯈꯛꯇꯅꯦꯕ꯫ ꯑꯗꯨ ꯑꯣꯏꯔꯒꯁꯨ ꯑꯩꯒꯤ ꯃꯥꯏꯗ ꯎꯔꯤꯡ ꯇꯧꯕ ꯈꯣꯠꯄ ꯉꯁꯤꯐꯥꯎ ꯇꯧꯖꯗ꯭ꯔꯦꯕ꯫ ꯉꯥꯡ ꯉꯥꯡ ꯀꯞꯅꯤꯡꯕꯅ ꯂꯣꯏꯁꯤꯜꯂꯦ ꯃꯥꯏꯁꯦ ꯎꯔꯒ, ꯈꯪꯉꯕ? ꯑꯗꯨꯗꯩꯗꯤ ꯑꯗꯨꯒꯤ ꯀ꯭ꯔꯤꯝꯗꯨꯇꯅꯦ ꯑꯩꯅ ꯇꯩꯔꯤꯁꯦ꯫ ꯑꯗꯨ ꯑꯣꯏꯔꯒꯁꯨ ꯃꯥꯏꯗ ꯎꯔꯤꯡ ꯇꯧꯕ ꯈꯣꯠꯄ ꯀꯩꯁꯨꯝ ꯂꯩꯇꯦꯕ꯫ ꯑꯗꯨꯝ ꯐꯩ, ꯃꯤꯅ ꯍꯥꯏ, "ꯅꯪ ꯅꯃꯥꯏꯁꯦ ꯂꯥꯏ ꯐꯩ ꯈꯣꯠꯂꯤ, ꯌꯥꯝ ꯅꯥꯜꯂꯦ ꯈꯣꯠꯂꯦ", ꯑꯗꯨꯃꯥꯏꯅ ꯑꯗꯨꯝ ꯂꯩꯔꯦ꯫ ꯑꯗꯨꯗꯩꯗꯤ ꯑꯩꯅ ꯃꯥꯏꯗ ꯑꯅꯤꯈꯛ ꯇꯧꯕꯗ ꯈꯨꯠꯅ ꯁꯨꯃꯥꯏꯅ ꯅꯦꯠꯈꯥꯏꯔꯨꯕꯗ ꯏꯁꯤꯡ ꯈꯔ ꯈꯔ ꯊꯣꯛꯏ, ꯈꯪꯉꯕ? ꯑꯗꯨꯗꯩꯗꯤ ꯑꯩꯅ ꯏꯁꯤꯡ ꯊꯣꯛꯏꯁꯦ ꯀꯔꯤꯒꯤꯅꯣꯅꯦ ꯈꯨꯠꯇ ꯅꯥꯜꯂꯒ ꯍꯥꯏꯅ ꯅꯣꯡꯉꯥꯜꯂꯒꯗꯤ ꯌꯦꯡꯕꯗ ꯍꯛꯆꯥꯡꯁꯦ ꯈ꯭ꯋꯥꯡꯁꯦ ꯌꯥꯝ ꯁꯟꯗꯣꯛꯑꯝꯃꯦꯕꯀꯣ꯫ ꯁꯤ ꯈꯨꯠ ꯁꯥꯒꯁꯦ ꯂꯣꯏꯅ ꯏꯁꯤꯡ ꯍꯥꯜꯂ ꯍꯥꯜꯂꯒ ꯂꯣꯏ ꯁꯟꯗꯣꯛꯑꯝꯃꯦ, ꯉꯛꯁꯝ ꯃꯔꯤꯒꯁꯦ ꯂꯣꯏꯅ ꯁꯤꯒꯁꯦ ꯂꯣꯏ, ꯑꯗꯩ ꯏꯃꯥ ꯑꯩꯈꯣꯏ ꯌꯨꯝꯗ ꯐꯣꯟ ꯇꯧꯔꯦ, "ꯏꯁꯤꯡ ꯍꯥꯜꯂꯒ ꯊꯣꯛꯏꯁꯦ ꯀꯩꯒꯤꯅꯣꯅꯦ?" ꯍꯥꯏꯔꯦ꯫ ꯃꯣꯏꯅ ꯍꯥꯏ, "ꯃꯩꯄꯣꯛꯄꯤ ꯑꯣꯏꯔꯝꯒꯅꯤ, ꯆꯔꯩ ꯎꯇꯣꯡ ꯀꯥꯏꯗꯣ ꯁꯤꯖꯜꯂꯨ ꯍꯥꯏ꯫ ꯑꯩꯅꯁꯨ ꯆꯔꯩ ꯎꯇꯣꯡ ꯀꯧꯋꯦꯕ ꯁꯤꯁꯦ꯫ ꯑꯗꯨꯝ ꯗꯥꯛꯇꯔꯗ ꯁꯥꯏꯟꯁꯇ ꯍꯥꯏꯔꯒꯗꯤ ꯆꯤꯀꯦꯟ ꯄꯣꯛꯁꯅꯤ꯫ ꯑꯗꯨ ꯑꯣꯏꯔꯒꯁꯨ ꯗꯥꯛꯇꯔꯗ ꯆꯠꯇ꯭ꯔꯒꯁꯨ ꯃꯥꯏꯁꯦ ꯏꯁꯤꯡꯅ ꯇꯥꯕꯅꯤꯅ ꯌꯥꯗꯦ꯫ ꯏꯁꯤꯡꯅ ꯇꯥꯕꯁꯨ ꯌꯥꯗꯦꯕ, ꯀꯩꯁꯨꯝ ꯇꯧꯕ ꯌꯥꯗꯦꯕ ꯃꯥꯏꯁꯦ, ꯈꯪꯉꯕ? ꯑꯗꯩꯗꯤ ꯆꯔꯩ ꯎꯇꯣꯡꯗ ꯁꯤꯖꯜꯂꯨ ꯍꯥꯏꯅ ꯃꯣꯏꯅ ꯍꯥꯏꯅ ꯁꯤꯍꯜꯂꯦ꯫ ꯑꯗꯨꯗꯩꯗꯤ ꯆꯥꯕ ꯊꯛꯄ ꯅꯪ ꯅꯁꯥꯅ ꯊꯥꯎ ꯅꯨꯡ ꯆꯥꯅꯨ, ꯑꯗꯨꯗꯩꯗꯤ ꯌꯥꯔꯤꯃꯈꯩ ꯅꯨꯃꯤꯠ 7ꯅꯤ ꯈꯛꯇꯪꯗꯤ ꯅꯪ, ꯍꯥꯏꯗꯤ ꯂꯥꯏ ꯌꯥꯎꯔꯤꯃꯦ ꯍꯥꯏꯌꯦ, ꯈꯪꯉꯕ? ꯅꯨꯃꯤꯠ 7ꯅꯤ ꯈꯛꯇꯪꯗꯤ ꯅꯪ ꯊꯥꯎ ꯊꯨꯝ ꯃꯣꯔꯣꯛ ꯀꯩꯁꯨꯝ ꯆꯥꯅꯨ, ꯆꯥꯛꯀ ꯑꯂꯨꯒ ꯇꯧꯔꯒ ꯑꯗꯨꯝ ꯆꯥꯎ꯫ ꯑꯩ ꯆꯥꯔꯦ, ꯍꯧꯖꯤꯛꯁꯨ ꯆꯥꯔꯦꯕ꯫ ꯉꯁꯤꯒꯗꯤ ꯑꯩ ꯅꯨꯃꯤꯠ 4-5ꯅꯤ ꯁꯨꯔꯦ꯫ ꯃꯊꯪꯗ ꯑꯩꯒꯤ ꯃꯥꯏꯁꯦ, ꯈꯪꯉꯕ, ꯑꯩꯅ ꯁꯨꯃꯥꯏꯅ ꯏꯊꯣꯟꯗ ꯄꯨꯝꯅꯃꯛ ꯃꯥꯏ ꯃꯥꯏꯒꯤ ꯌꯨꯝꯗ ꯃꯤ ꯂꯩꯔꯤꯉꯩꯗꯤ ꯑꯗꯨꯝ ꯋꯥꯈꯜꯁꯦ ꯑꯗꯨꯝ ꯅꯨꯡꯉꯥꯏꯔꯦ꯫ ꯅꯣꯡꯉꯥꯟꯕ ꯅꯨꯃꯤꯠ ꯇꯥꯕ ꯇꯤꯚꯤ ꯌꯦꯡꯉ ꯂꯩꯔꯦ, ꯑꯉꯥꯡꯁꯤꯡꯒꯁꯨ ꯁꯝꯅꯗ꯭ꯔꯦ꯫ ꯑꯩꯒꯤ ꯀꯥꯁꯤꯒ ꯁꯨꯡꯍꯦꯟ ꯍꯦꯟꯗ꯭ꯔꯦ꯫ ꯁꯝꯅꯒꯅꯨ, ꯑꯩ ꯌꯥꯝ ꯂꯧꯅꯩꯌꯦ꯫ ꯀꯥꯁꯤꯒ ꯁꯨꯡꯍꯦꯟ ꯍꯦꯟꯗ꯭ꯔꯦ꯫ ꯇꯤꯚꯤ ꯌꯦꯡꯉ ꯑꯗꯨꯝ ꯅꯣꯡꯉꯥꯟꯕ ꯅꯨꯃꯤꯠ ꯇꯥꯕ ꯇꯤꯚꯤ ꯌꯦꯡꯉꯦ꯫ ꯑꯍꯤꯡꯁꯨ ꯇꯨꯝꯕ ꯁꯨꯡꯌꯥ ꯌꯥꯗꯦ꯫ ꯑꯩꯁꯦ ꯇꯨꯝꯕ ꯌꯥꯝ ꯐꯩꯌꯦꯕ꯫ ꯃꯣꯟꯕꯨ ꯇꯥꯈ꯭ꯔꯗꯤ ꯇꯨꯝꯕ ꯌꯥꯗꯕꯤꯒ ꯂꯩꯇꯦ꯫ ꯑꯗꯣ ꯁꯤ ꯇꯧꯔꯕꯅꯤꯅꯅꯦ, ꯇꯨꯝꯕ ꯌꯥꯗꯅ ꯑꯍꯤꯡ ꯆꯨꯞꯄꯁꯦ ꯉꯔꯥꯡꯁꯦ ꯑꯗꯨꯝ ꯇꯤꯚꯤ ꯌꯦꯡꯉ, ꯁꯤꯅꯦꯃꯥ ꯌꯦꯡꯉ ꯑꯗꯨꯝ ꯂꯩꯔꯦ꯫ ꯑꯗꯨꯗꯩꯗꯤ ꯑꯩꯅ ꯀꯌꯥꯝ ꯋꯥꯅ ꯂꯦꯜꯂꯤ ꯈꯪꯉꯕ? ꯑꯗꯣ ꯑꯩꯅ ꯉꯁꯤ ꯊꯥꯡꯒꯠꯂꯛꯏꯁꯤꯅꯅꯦ, ꯑꯩꯒꯤ ꯃꯥꯏꯁꯦꯀꯣ, ꯍꯥꯏꯗꯤ ꯌꯦꯡꯉꯣꯕ, ꯑꯗꯨ ꯎꯕꯗꯗꯤ ꯅꯣꯏꯅꯁꯨ ꯍꯪꯒꯣꯏꯕꯁꯨ ꯌꯥꯎꯔꯝꯒꯅꯤ, ꯇꯨꯀꯠꯆꯕ ꯑꯃꯁꯨ ꯌꯥꯎꯔꯝꯒꯅꯤꯀꯣ꯫ ꯑꯗꯣ ꯑꯩꯁꯨ ꯇꯧꯒꯦꯅꯗꯤ ꯇꯧꯕ ꯅꯠꯇꯦꯕ꯫ ꯃꯥꯏꯁꯨ ꯀꯩꯁꯨꯝꯐꯥꯎ ꯏꯁꯤꯡꯐꯥꯎ ꯇꯥꯕ ꯌꯥꯗꯦ꯫ ꯃꯤꯠꯇ ꯅꯣꯡꯉꯥꯜꯂꯛꯄꯗ ꯃꯤꯠ ꯑꯅꯤꯁꯤ ꯈꯛꯇꯅꯤ ꯑꯩꯅ ꯏꯁꯤꯡꯅ ꯁꯨꯃꯥꯏꯅ ꯆꯣꯠꯊꯣꯛꯏꯁꯦ꯫ ꯃꯥꯏꯁꯤꯗ ꯏꯁꯤꯡꯁꯨ ꯀꯔꯤꯝ, ꯁꯥꯕꯣꯟꯁꯨ ꯁꯤꯖꯤꯟꯅꯅꯣꯏ, ꯀꯔꯤꯝ ꯁꯤꯖꯤꯟꯅꯅꯣꯏ꯫ ꯑꯗꯣ ꯉꯁꯤꯗꯤ ꯈꯤꯇꯪ ꯀꯪꯁꯟꯕ ꯑꯗꯨꯃꯥꯏꯅ, ꯈꯤꯇꯪꯗꯤ ꯀꯪꯁꯟꯕ ꯑꯗꯨꯃꯥꯏꯅ ꯃꯥꯜꯂꯦ꯫ ꯑꯗꯣ ꯍꯛꯆꯥꯡ ꯃꯅꯨꯡꯗꯒꯗꯤꯅꯦ ꯄꯨꯡꯂꯣꯏ ꯂꯣꯏꯔꯦꯕ꯫ ꯍꯧꯖꯤꯛ ꯀꯣꯛ ꯃꯅꯨꯡꯒꯁꯦ ꯂꯣꯏꯅ ꯂꯣꯏꯔꯦ꯫ ꯀꯣꯛ ꯃꯅꯨꯡꯁꯦ ꯃꯥꯔꯨ ꯃꯥꯔꯨ ꯃꯐꯝꯗꯅꯦ ꯍꯪꯒ꯭ꯔꯨ ꯀꯥꯔ ꯀꯥꯔꯒꯅꯦ ꯃꯥꯏ ꯃꯍꯤꯗꯣ ꯊꯣꯛꯑ ꯊꯣꯛꯑꯒꯅꯦ ꯑꯗꯨꯝ ꯂꯧꯊꯣꯛꯅ ꯂꯩꯔꯦꯕ꯫ ꯑꯗꯨ ꯐꯕꯗ ꯌꯥꯝ ꯀꯨꯏ ꯆꯪꯉꯦꯕ꯫ ꯀꯌꯥꯝ ꯀꯨꯏꯅ ꯆꯪꯗꯣꯏꯅꯣ ꯔꯤꯀꯣꯚꯔ ꯑꯣꯏꯕꯗ ꯈꯪꯗꯦꯕ꯫ ꯑꯗꯩꯗꯤ ꯑꯩꯅ ꯉꯁꯤ ꯊꯥꯡꯒꯠꯂꯛꯏꯁꯤꯅ ꯑꯩꯒꯤ ꯚꯤꯗꯤꯑꯣꯗꯣ ꯚ꯭ꯌꯨꯗꯤ ꯀꯥꯖꯗꯦꯀꯣ ꯃꯌꯥꯝꯗ ꯍꯥꯏꯁꯤꯅꯤ꯫ ꯍꯥꯏꯗꯤ ꯃꯤꯅꯁꯨ ꯌꯦꯡꯅꯤꯡꯕ ꯑꯣꯏꯗꯕꯅ ꯈꯪꯗꯦꯕ꯫ ꯑꯗꯣ ꯑꯩꯅ ꯉꯁꯤ ꯊꯥꯡꯒꯠꯂꯛꯏꯁꯤꯅ ꯑꯩꯒꯤ ꯉꯁꯤꯒꯤ ꯚꯤꯗꯤꯑꯣꯁꯦ ꯑꯁꯨꯃꯥꯏꯅ ꯇꯧꯏ ꯍꯥꯏꯅ, ꯑꯩꯁꯦ ꯍꯧꯖꯤꯛ ꯇꯧꯔꯤ ꯍꯥꯏꯅ ꯈꯪꯍꯟꯒꯦ ꯍꯥꯏ꯫ ꯍꯞꯇꯥꯗ ꯃꯥꯡꯈꯤꯕꯁꯨ ꯂꯩꯕꯅꯦꯕ, ꯌꯨꯇꯨꯕ ꯍꯥꯡꯉꯝꯃꯒ꯫ ꯑꯗꯨꯝ ꯑꯩꯁꯨ ꯅꯨꯡꯁꯤꯕꯁꯨ ꯃꯌꯥꯝ ꯂꯩꯔꯤꯃꯤꯅꯀꯣ, ꯈꯔꯅꯤ ꯊꯣꯛꯑꯝꯃꯒ ꯃꯥꯡꯈ꯭ꯔꯦꯅꯦ ꯍꯥꯏꯅ ꯍꯥꯏꯕꯁꯨ ꯂꯩꯕꯅꯦꯕ꯫ ꯑꯗꯨ ꯃꯌꯥꯝꯗ ꯈꯪꯍꯟꯒꯦ ꯍꯥꯏꯅ ꯇꯧꯔꯤꯅꯦꯕ꯫ ꯑꯩꯁꯦ ꯍꯧꯖꯤꯛ ꯁꯨꯃꯥꯏꯅ ꯑꯣꯏꯅ ꯐꯤꯕꯝꯗ ꯂꯩꯔꯦꯕ꯫ ꯑꯗꯣ ꯑꯩꯒꯤ ꯃꯥꯏꯁꯤꯅꯅꯦ ꯍꯥꯟꯅꯒꯤ ꯑꯗꯨꯃꯥꯏꯅ ꯐꯤꯕꯝꯗꯅꯦ ꯂꯥꯛꯇ꯭ꯔꯒꯗꯤ ꯑꯩꯗꯤ ꯑꯇꯩ ꯚꯤꯗꯤꯑꯣꯗꯤ ꯊꯥꯡꯉꯝꯃꯔꯣꯏ꯫ ꯑꯗꯨ ꯌꯥꯝ ꯀꯨꯏꯅꯗꯤ ꯆꯪꯉꯦ ꯍꯥꯏ, ꯊꯥ ꯑꯃꯨꯛ ꯀꯔꯤꯃꯨꯛ ꯆꯪꯉꯦ ꯍꯥꯏ, ꯊꯥ 2ꯃꯨꯛꯁꯨ ꯍꯦꯟꯅ ꯆꯪꯕꯁꯨ ꯌꯥꯎꯋꯦ, ꯆꯥꯕ ꯊꯛꯄꯗ ꯏꯁꯥꯅ ꯀꯟꯇ꯭ꯔꯣꯜ ꯇꯧꯗ꯭ꯔꯒꯗꯤ꯫ ꯑꯗꯣ ꯀꯟꯇ꯭ꯔꯣꯜꯗꯤ ꯑꯩ ꯇꯧꯖꯒꯦꯕ, ꯃꯥꯏꯁꯦ ꯐꯔꯒ ꯂꯣꯏꯔꯦꯕ꯫ ꯑꯗꯣ ꯍꯧꯖꯤꯛ ꯍꯧꯖꯤꯛꯀꯤꯗꯤ ꯅꯨꯃꯤꯠ 7ꯅꯤ ꯈꯛꯇꯪꯗꯤ ꯅꯪ ꯆꯥꯅꯨ, ꯅꯨꯃꯤꯠ 7ꯅꯤ ꯁꯨꯕ ꯅꯨꯃꯤꯠꯇ ꯑꯩꯁꯦ ꯑꯈꯥꯕ ꯀꯩꯀꯥ ꯇꯧꯔꯒ ꯂꯨꯖꯗꯣꯏꯅꯦꯕ꯫ ꯑꯗꯣ ꯅꯨꯃꯤꯠ 7ꯅꯤꯁꯤꯒꯤ ꯃꯇꯨꯡꯗ ꯍꯧꯖꯤꯛ ꯐꯥꯎꯗꯅꯦ ꯃꯥꯏ ꯍꯛꯆꯥꯡ ꯃꯅꯨꯡꯁꯦ ꯄꯨꯔꯥ ꯌꯣꯝꯈ꯭ꯔꯦꯕ, ꯅꯪꯒꯟꯒꯁꯦ ꯏꯁꯤꯡ ꯍꯥꯜꯂ ꯍꯥꯜꯂꯒ ꯑꯃꯐꯥꯎ ꯄꯣꯛꯈꯥꯏꯗ꯭ꯔꯤ꯫ ꯃꯥꯏꯗ ꯈꯔ ꯄꯣꯛꯈꯥꯏꯕ ꯃꯌꯥꯝꯁꯦ ꯑꯁꯤꯅꯅꯦ ꯑꯍꯤꯡ ꯆꯨꯞꯄꯁꯦ ꯁꯥꯕꯅ ꯁꯥꯕꯅ ꯆꯤꯛꯄꯅ ꯆꯤꯛꯄꯅ ꯇꯨꯝꯕ ꯉꯝꯗꯦ꯫ ꯑꯉꯥꯡꯁꯤꯡꯒꯁꯨ ꯁꯝꯅꯗ꯭ꯔꯦ, ꯑꯩꯒꯤ ꯅꯨꯄꯥꯒꯁꯨ ꯀꯔꯤꯝ ꯁꯝꯅꯗ꯭ꯔꯦ, ꯑꯩꯒꯤ ꯇꯣꯉꯥꯟꯅ ꯑꯩꯒꯤ ꯀꯥꯁꯤꯒ ꯑꯗꯨꯝ ꯂꯩꯔꯦ꯫ ꯑꯗꯩ ꯑꯩꯈꯣꯏ ꯏꯃꯥꯗ ꯑꯩ ꯏꯅꯦꯝꯕꯣꯛꯇꯣ ꯃꯥꯁꯨ ꯋꯥꯖꯔꯦꯕ꯫ ꯑꯍꯟ ꯑꯃꯁꯨ ꯁ꯭ꯇ꯭ꯔꯣꯛ ꯑꯣꯏꯅ ꯑꯩꯈꯣꯏ ꯕꯥꯖꯤꯁꯨ ꯂꯩꯕ, ꯃꯥꯒꯤꯁꯨ ꯁꯦꯕꯥ, ꯑꯩꯒꯤ ꯑꯃꯨꯛ ꯆꯥꯕ ꯊꯛꯄꯒꯤ ꯑꯉꯥꯡꯒꯤ ꯁꯦꯕꯥꯅꯤꯗꯅ, ꯑꯗꯨꯒꯤ ꯑꯃꯨꯛ ꯁꯦꯕꯥ ꯃꯥꯁꯨ ꯋꯥꯖꯔꯦꯕ꯫ ꯑꯗꯣ ꯑꯩꯅ ꯑꯗꯨꯅ ꯑꯩꯒꯤ ꯚꯤꯗꯤꯑꯣꯁꯦ ꯍꯥꯏꯗꯤ ꯁꯨꯃꯥꯏꯅ ꯑꯣꯏꯅ ꯐꯤꯕꯝꯗ ꯂꯩꯔꯦ ꯑꯗꯨꯝ ꯃꯌꯥꯝꯗ ꯈꯪꯍꯟꯒꯦ ꯇꯧꯕꯅꯦ꯫ ꯌꯦꯡꯅꯤꯡꯗꯕꯁꯨ ꯌꯥꯎꯔꯝꯒꯅꯤ, ꯍꯪꯒꯣꯏꯕꯁꯨ ꯐꯥꯎꯔꯝꯒꯅꯤ ꯃꯌꯥꯝꯗ꯫ ꯑꯁꯤꯕꯨ ꯊꯥꯡꯒꯠꯂꯛꯀꯅꯤ ꯍꯥꯏꯅ ꯊꯥꯡꯒꯠꯂꯛ, ꯑꯗꯨꯝ ꯃꯌꯥꯝ ꯂꯥꯟꯅ ꯈꯟꯕꯤꯒꯅꯨꯕ꯫ ꯑꯩ ꯁꯤꯒꯤ ꯐꯤꯕꯝꯗ ꯍꯧꯖꯤꯛ ꯍꯧꯖꯤꯛ ꯂꯩꯔꯤꯑꯕ꯫ ꯑꯗꯨꯅ ꯏꯊꯣꯟꯗꯅꯦ ꯑꯗꯨꯝ ꯃꯌꯥꯝꯁꯦ ꯆꯠꯅꯈ꯭ꯔꯒꯅꯦ ꯏꯊꯣꯟꯗ ꯀꯞꯇ ꯀꯞꯄꯤꯕ꯫ ꯑꯩꯁꯦ ꯁꯨꯃꯥꯏꯅ ꯀꯩꯒꯤ ꯇꯧꯔꯤꯅꯣ ꯍꯥꯏꯅ ꯃꯌꯥꯝꯅ ꯃꯃꯥꯡꯗ ꯊꯝꯕꯅꯦꯜꯗꯒ ꯏꯕꯅꯦꯕꯀꯣ, ꯑꯩꯁꯦ ꯅꯥꯔꯦ, ꯑꯩꯁꯦ ꯀꯩꯅꯣꯝ ꯇꯧꯔꯦꯅ꯫ ꯑꯗꯨꯗꯣ ꯑꯩ ꯏꯁꯥꯃꯛ ꯍꯧꯖꯤꯛ ꯍꯧꯖꯤꯛ ꯑꯣꯏꯅ ꯂꯩꯔꯦꯕ꯫ ꯑꯗꯨꯅꯅꯦ ꯏꯊꯣꯟꯗꯅꯦ ꯑꯗꯨꯝ ꯃꯤꯁꯦ ꯆꯤꯛꯊꯔꯒꯅꯦ ꯊꯕꯛ ꯃꯥꯏ ꯃꯥꯏꯒꯤ ꯂꯣꯏ ꯆꯠꯅꯈ꯭ꯔ, ꯑꯉꯥꯡꯁꯤꯡ ꯆꯠꯅꯈ꯭ꯔꯒꯅꯦ ꯏꯊꯣꯟꯗ ꯃꯃꯥꯁꯦ ꯄꯪꯀꯞꯇ ꯀꯞꯄꯤꯕ꯫ ꯏꯊꯣꯟꯗ ꯋꯥꯈꯜꯁꯦ ꯍꯥꯏꯗꯤ ꯌꯥꯝ, ꯑꯩꯁꯦ ꯌꯥꯝ ꯁꯣꯟꯊꯒꯜꯂꯦꯕ꯫ ꯑꯩꯒꯤ ꯋꯥꯈꯜꯁꯦ ꯈꯪꯉꯕ? ꯋꯥꯈꯜꯁꯦ ꯌꯥꯝ ꯅꯨꯡꯉꯥꯏꯒꯟꯗꯦꯕ꯫ ꯈꯤꯇꯪ ꯇꯧꯕꯗ ꯑꯩꯁꯦ ꯀꯞꯅꯤꯡꯕꯅ ꯍꯦꯛꯇ ꯍꯥꯜꯂꯦꯕ꯫ ꯍꯧꯖꯤꯛ ꯐꯥꯎꯕꯅꯦ ꯏꯁꯥꯁꯦ ꯉꯥꯡꯉꯤꯁꯦ ꯀꯞꯅꯤꯡꯕꯅ꯫ ꯉꯁꯤꯒꯤ ꯑꯍꯥꯟꯕꯅꯦꯕ ꯑꯩꯅ ꯁꯨꯃꯥꯏꯅ ꯇꯧꯖꯔꯤꯁꯦ꯫ ꯑꯗꯣ ꯃꯥꯏꯗꯣ ꯍꯥꯟꯅꯒꯤ ꯑꯗꯨꯃꯥꯏꯅ ꯐꯤꯕꯝꯗ ꯑꯃꯨꯛ ꯂꯥꯛꯈꯤꯗ꯭ꯔꯥ ꯑꯃꯨꯛ ꯍꯥꯏꯕ ꯉꯝꯗ꯭ꯔꯦ꯫ ꯗꯥꯛꯁꯨ ꯑꯗꯨꯝ ꯂꯩꯌꯦꯅ ꯍꯥꯏꯌꯦꯕ, ꯈꯪꯉꯕ? ꯃꯥꯏꯁꯨ ꯑꯗꯨꯒꯤ ꯃꯅꯤꯟꯗꯨꯅꯅꯦ, ꯍꯥꯏꯗꯤ ꯍꯛꯆꯥꯡꯁꯦ, ꯃꯥꯏꯒꯁꯦ ꯂꯣꯏꯅ ꯀꯥꯡꯈꯠꯂꯤ ꯁꯣꯏꯕ꯫ ꯑꯩꯅ ꯁꯤ ꯇꯧꯗ꯭ꯔꯤꯉꯩꯒꯤ ꯈꯔꯅꯤ ꯃꯃꯥꯡꯗ ꯏꯁꯥꯁꯦ ꯑꯩꯗꯤ ꯐꯦꯠ ꯌꯥꯝꯅ ꯍꯦꯜꯂꯦ ꯍꯥꯏꯅ ꯑꯩꯅ ꯅꯨꯡꯗꯥꯡ ꯈꯨꯗꯤꯡꯒꯤ ꯁꯨꯄꯟ ꯑꯅꯤ ꯑꯅꯤꯈꯛ ꯆꯥꯏꯌꯦꯕ, ꯑꯀꯪ ꯀꯪꯉꯕ ꯍꯛꯆꯥꯡꯗ ꯈꯤꯇꯪ ꯋꯦꯠ ꯂꯣꯁ ꯑꯣꯏꯅꯕ ꯍꯥꯏꯅ꯫ ꯑꯗꯨꯗꯒꯤ ꯍꯧꯖꯤꯛꯇꯤ ꯈꯤꯇꯪ ꯆꯥꯗꯕꯗ, ꯍꯧꯖꯤꯛꯇꯤ ꯆꯥꯛ ꯁꯨꯡꯆꯥ ꯆꯥꯅꯤꯡꯗꯦ꯫ ꯈꯤꯇꯪ ꯆꯥꯗꯕꯗꯅꯦ, ꯍꯥꯏꯗꯤ ꯃꯥꯏꯗ, ꯑꯩꯈꯣꯏꯗꯤ ꯃꯥꯏꯗ ꯌꯥꯝꯅ ꯌꯥꯡꯅ ꯇꯥꯏꯌꯦꯕ, ꯈꯪꯉꯕ? ꯃꯥꯏꯒꯁꯦ ꯂꯣꯏꯅ ꯀꯪꯁꯤꯟꯈꯤꯗꯣꯏꯅꯦꯕ꯫ ꯑꯗꯣ ꯍꯧꯖꯤꯛ ꯐꯥꯎꯗꯤ ꯃꯥꯒꯤ ꯄꯣꯝꯕꯒꯤ ꯃꯅꯤꯟ ꯃꯌꯥꯝꯁꯤꯅꯅꯦ, ꯈꯪꯉꯕ? ꯃꯥꯏꯒꯁꯦ ꯂꯣꯏꯅ ꯍꯥꯒꯠꯂꯦꯕ꯫ ꯑꯗꯣ ꯍꯛꯆꯥꯡ ꯃꯅꯨꯡꯒꯁꯦ, ꯁꯤꯒꯁꯦ ꯌꯦꯡꯉꯨ, ꯍꯛꯆꯥꯡ ꯃꯅꯨꯡꯒꯁꯦ ꯂꯣꯏꯅ ꯌꯣꯝꯃꯦꯃꯤ ꯁꯤ ꯄꯨꯝꯅꯃꯛꯀꯁꯦ꯫ ꯃꯅꯥ ꯃꯅꯨꯡ, ꯉꯛꯁꯝ ꯃꯅꯤꯡ, ꯇꯧꯗꯕ ꯃꯐꯝ ꯂꯩꯇꯦ꯫ ꯈꯣꯡꯄꯥꯛ, ꯈꯨꯠ ꯃꯆꯥ ꯂꯣꯏꯅ ꯇꯧꯏ꯫ ꯑꯗꯣ ꯑꯩꯅ ꯇꯧꯔꯤꯁꯦ ꯃꯌꯥꯝ, ꯑꯗꯣ ꯑꯩꯅ ꯍꯥꯏꯅꯤꯡꯉꯤꯁꯤꯅ ꯌꯥꯝꯅꯁꯨ ꯁꯥꯡꯅ ꯍꯥꯏꯔꯔꯣꯏ, ꯌꯥꯝꯁꯨ ꯁꯥꯡꯃꯟꯈ꯭ꯔ ꯃꯥꯜꯂꯦ ꯑꯩꯅ ꯍꯥꯏꯁꯦꯀꯣ꯫ ꯑꯗꯣ ꯃꯌꯥꯝ, ꯑꯩ ꯉꯁꯤ ꯚꯤꯗꯤꯑꯣ ꯊꯥꯡꯒꯠꯂꯤꯁꯦ ꯑꯗꯨꯝ ꯃꯔꯛꯇ ꯑꯩꯅ ꯐꯔꯛꯄ ꯑꯣꯏꯔꯒꯗꯤ, ꯃꯥꯏꯁꯦ ꯍꯥꯟꯅꯒꯤ ꯑꯗꯨꯃꯥꯏꯅ ꯇꯞꯅ ꯇꯞꯅ ꯀꯣꯛꯈꯤꯕ ꯇꯥꯔꯒꯗꯤ, ꯑꯩ ꯑꯗꯨꯝ ꯚꯤꯗꯤꯑꯣ ꯂꯦꯞꯇꯅ ꯊꯥꯡꯒꯠꯂꯛꯀꯦ꯫ ꯑꯗꯣ ꯈꯔꯅꯤꯗꯤ ꯑꯩ ꯚꯤꯗꯤꯑꯣꯁꯦ ꯊꯥꯡꯒꯠꯄ ꯂꯦꯞꯀꯦꯕ, ꯈꯪꯉꯕ? ꯑꯗꯣ ꯃꯌꯥꯝ, ꯑꯗꯣ ꯑꯩꯒꯤ ꯍꯥꯟꯅꯒꯤ ꯊꯥꯡꯒꯠꯆꯕ ꯚꯤꯗꯤꯑꯣꯁꯤꯡꯗꯣ ꯃꯌꯥꯝ ꯌꯦꯡꯕꯤꯌꯨ, ꯌꯦꯡꯕꯤꯗꯕ ꯇꯧꯕꯤꯒꯅꯨ ꯍꯥꯏꯅ ꯍꯥꯏꯖꯅꯤꯡꯉꯤ꯫ ꯍꯥꯏꯗꯤ ꯑꯥꯐꯇꯔꯗ ꯃꯥꯡꯈꯤꯕ ꯍꯥꯏꯗꯣ ꯃꯤꯒꯤꯁꯨ ꯋꯥꯈꯜ ꯅꯨꯡꯉꯥꯏꯇꯕꯅꯦꯕ, ꯎꯠꯂꯝꯃꯒ ꯃꯥꯡꯈꯤꯕ ꯍꯥꯏꯗꯣ꯫ ꯇꯨꯃꯤꯟ ꯇꯨꯃꯤꯟꯅ ꯀꯞꯄꯗꯨꯗꯒꯤ ꯉꯁꯤ ꯃꯌꯥꯝꯗ ꯑꯃꯨꯛ ꯈꯪꯍꯜꯂꯦ꯫ ꯍꯥꯏꯗꯤ ꯌꯥꯝ ꯅꯨꯡꯉꯥꯏꯇꯦ, ꯋꯥꯅ ꯂꯤꯔꯦꯕ ꯑꯩꯒꯤ ꯍꯧꯖꯤꯛꯁꯤ ꯑꯣꯏꯔꯤꯕ ꯐꯤꯕꯝꯁꯦ ꯈꯜꯂꯨꯕꯗ꯫ ꯃꯥꯏꯁꯤꯒ ꯀꯔꯤꯒꯨꯝꯕ ꯑꯍꯦꯟꯕ ꯇꯧꯖꯗ꯭ꯔꯕ꯫ ꯑꯗꯨ ꯃꯌꯥꯝ, ꯑꯩ ꯉꯁꯤꯗꯤ ꯁꯤꯒ ꯑꯗꯨꯝ ꯂꯣꯏꯁꯤꯜꯂꯒꯦ, ꯀꯩꯁꯨꯝ ꯍꯥꯏꯔꯣꯏꯒꯦꯀꯣ ꯃꯌꯥꯝ, ꯊꯝꯃꯒꯦ꯫ ꯑꯗꯨ ꯃꯌꯥꯝ, ꯑꯩꯒꯤ ꯍꯥꯟꯅꯗꯒꯤ ꯅꯝꯖꯔꯛꯄ ꯚꯤꯗꯤꯑꯣꯁꯤꯡꯗꯣ ꯑꯗꯨꯝ ꯌꯦꯡꯕꯤꯌꯨ꯫ ꯑꯗꯨꯒ ꯑꯇꯩꯁꯨ, ꯑꯁꯤꯒꯤ ꯃꯥꯏꯁꯤꯅ ꯐꯔꯛꯄ ꯑꯣꯏꯔꯒꯗꯤ ꯑꯇꯩ ꯚꯤꯗꯤꯑꯣ ꯊꯥꯡꯒꯠꯂꯛꯀꯦ, ꯐꯔꯛꯇ꯭ꯔꯒꯗꯤ ꯑꯇꯩ ꯚꯤꯗꯤꯑꯣꯁꯨ ꯊꯥꯡꯒꯠꯂꯔꯣꯏ꯫ ꯌꯦꯡꯍꯟꯅꯤꯡꯗꯦꯕ꯫ ꯃꯥꯏꯁꯦ ꯍꯥꯟꯅ ꯑꯣꯏꯔꯝꯕ ꯐꯤꯕꯝꯗꯨꯒ ꯍꯧꯖꯤꯛ ꯑꯣꯏꯔꯤꯕ ꯐꯤꯕꯝꯁꯤꯒ ꯌꯦꯡꯍꯟꯅꯤꯡꯗꯦꯕ꯫ ꯑꯗꯨꯗꯨꯅ ꯑꯩ ꯊꯥꯡꯒꯠꯂꯔꯣꯏꯒꯦꯕꯀꯣ꯫ ꯑꯗꯣ ꯐꯔꯒꯗꯤ ꯑꯩ ꯁꯣꯏꯗꯅ ꯊꯥꯡꯒꯠꯂꯛꯀꯅꯤꯀꯣ꯫ ꯑꯗꯨ ꯃꯌꯥꯝ ꯊꯝꯃꯒꯦ꯫